हंदक चाहिए कोई तामरी तोनगी तरबूज सिंह से फजन चावरे है अने होरेन जुम हनखिबदा इफ्तार की चानबा अमखत पुगेना हाइब तारे ओ ले तामरी तोन चले सबीर क्या कुरेगे नंग फार्म दला मिसे कुइरेदा तामरी तो अदी आमगना लाए गाड़ी से मनी हंजलगा तरबूज सिंह हापा हुजी कुइरे ओ फरे फरे नंग तरबूज तो कैथेल का दुकान सिंगदा फजन थारमोको याम नुंगारे नोई हौजिक चाहेन था ओइरसु नंग थबक से फजन तौसे अदु तामरी तो आई वफम खता हाइजेगेबा औ करी वानो सबीर अदुम हारो तामरी तो आई तरबूज से फजबा खता युमदा पुखिगेबा होरेन इफ्तार की चानबा ए सबीर नंग सिगी तरबूसिदी पुगिनो हे आई नंग चानिंगोदो अदुम लैबिगे सी तरबूसी नतबा अतोपा अमा हायो सी तरबूसिदी पुगिनो कईगिनो तामरी तो ना फार्म से तरबूज से पुगिना सिबो होइदा तरबूज से पुदसु इफ्तार की चानब लैगा सिदे तेसु काइदेदा होय तामरी तो आई अदुदी तरबूज से कैथेल थमुगिगे होय सबीर थमुरो नंगी इफ्तार की दो आई लैबिरगे मधुई सबीर सुबा गाय सुबा लाओदबनी कशु नतबजु हेक्ता लाकपनी गाय हेक्ता लाक्तेबा सबीर हाइसिनी मागी तरबूज तो याम सिलेमे हदक मरकसे चावसु चावी है मोय तैनो खंगदे गायदबु मोरेगी ओजालामे ऐश मिट कसे खप्पी है दुकानदार सिंहना आई याम सोनरबरा खंगदे यावरे कुइररोय हंदक मरकसे आई तरबूज से याम दिमा लैदा काइबु यावजानो ओ सबीर दाएदना मोय तता से मनिंगा हलेइदना मी मसादी तरबूज कसे दिमान याम लैबदेगी थिंगा लाएको अदुई नतेबा मरो फार्म दगी पुखलकपदा थेंगिबैने फार्म की अयाबा यावदना अने हेक्ता कुसी तौ याबा नतेमी तरबूज से अइना पुजरासु फार्म की मपु अयाबा यावना बोरैनेमी होइदा आइसु लोय खंगिदा अदु गाय खोमी नंगी तरबूसिबु कई हापकेबा असुम चावसिबु कनु तो क्वाप मोइदा हार खपंगदरा सब चाबदे खंगदे ओ फरेसे अदो हंदक की इति आई लाक्तुनिको हंदक इति नंग बातोन तौरोइद्रो ए केदौ तौरोइदोइनो चेही गुदिंगी तौरोइदुदी अदुनेबा अदो इताउ नंगी तरबूज क्या थनमो हाइनो तरबूज तो दर्जन अमा कोक थनमोने होरेन कईगुमा वालगसु नुंथिनदा फोन तौरागे ओ फरे हौजिकी दर्जन अमा लहौरो अतैसु दर्जन लौगेन हाइबम लैयेबा मोइदसु पिरमदोनेबको होय अदु थंगदमिनरसिरा होय थंगदमिनरसि तामरी तो आ सबीर थोड़े सबीर ngasi posit bu kamain tauge तामरी तो ngasi posit yam phagare ai yokingai dane ai laba na phone an toksale aluga tarbusu hanagi masing yam lawe hana amani lawusing do tara adagi trai thoi loi lawe fare tabade yam nungaire adu तामरी तो अखोइना पोट थारिबा मिसिंग दो मोइना वाम हंgai ने kari wa hangai no ne मोइना हंgai सी ममांग जहिददी अखोइ तरबूज से पंचा अमा चावदबनी अदो हंदक जहिदी अखोइ तरबूज से याम चावखले कमाइ तइनो करी हार सिजिनबरो हंgai ने era sabir kari bu sizinagane mayamna sizinariba dumangai dana hadak jahi sidi isona thaujan ba haitare natra ado nang asi sel khara khongolak pro तामरी तो खोंगले सिदा लेरे fare
ꯑꯩꯁꯨ ꯅꯪꯅ ꯉꯁꯥꯏ ꯏꯐꯇꯥꯔꯒꯤ ꯇꯔꯕꯨꯁ ꯑꯃ ꯄꯨꯒꯦ ꯍꯥꯏꯕꯗꯣ ꯑꯩꯅ ꯄꯨꯈꯤꯅꯣ ꯍꯥꯏꯗꯅ ꯑꯗꯨꯅ ꯅꯪꯒꯤ ꯏꯐꯇꯥꯔꯒꯤ ꯆꯥꯅꯕꯅ ꯍꯩꯔꯥ ꯃꯌꯥꯝ ꯑꯃ ꯂꯩꯔ ꯄꯣꯔꯛꯑꯕꯅꯦ ꯁꯦ ꯁꯤ ꯅꯪ ꯌꯨꯝꯗ ꯄꯨꯔꯣ ꯌꯥꯝ ꯅꯨꯡꯉꯥꯏ ꯇꯥꯃꯤꯇꯣ ꯑꯗꯣ ꯇꯥꯃꯤꯇꯣ ꯃꯃꯥꯡ ꯆꯍꯤꯒꯨꯝꯅ ꯍꯟꯗꯛꯁꯨ ꯏꯗ ꯌꯥꯎꯒꯗꯕꯅꯤꯀꯣ ꯌꯥꯎꯗ꯭ꯔꯗꯤ ꯀꯩꯅꯣ ꯁꯕꯤꯔ ꯑꯗꯨꯅꯦꯕ ꯇꯥꯃꯤꯇꯣꯅ ꯆꯩꯔꯥꯎꯕꯁꯨ ꯑꯩ ꯑꯗꯨꯝ ꯀꯧꯏ ꯅꯤꯉꯣꯜ ꯆꯥꯛꯀꯧꯕꯁꯨ ꯑꯩ ꯑꯗꯨꯝ ꯀꯧꯏ ꯑꯗꯨꯅ ꯑꯩꯈꯣꯏ ꯏꯗꯁꯨ ꯌꯥꯎꯁꯦꯕꯀꯣ ꯍꯣꯏ ꯌꯥꯎꯗꯣꯏꯅꯤ ꯌꯥꯎꯗꯣꯏꯅꯤ ꯐꯔꯦ ꯇꯥꯃꯤꯇꯣ ꯑꯗꯨꯗꯤ ꯑꯩ ꯆꯠꯂꯨꯈꯤꯒꯦ ꯍꯣꯏ ꯁꯕꯤꯔ ꯆꯠꯊꯣꯛꯎꯔꯣ ꯑꯩꯁꯨ ꯊꯕꯛ ꯑꯃ ꯆꯠꯇꯣ ꯂꯩ ꯑꯩꯅ ꯇꯧꯔꯤꯕ ꯊꯕꯛꯁꯤꯅꯗꯤ ꯑꯍꯤꯡ ꯅꯣꯡꯌꯥꯏꯗ ꯅꯠꯇꯗꯤ ꯎꯅꯕ ꯌꯥꯗ꯭ꯔꯕꯅꯤꯅ ꯕꯥꯔꯣ ꯇꯦꯔꯣ ꯇꯥꯕ ꯉꯥꯏꯕ ꯇꯥꯕꯅꯤ ꯇꯥꯃꯤꯇꯣ ꯀꯔꯝ ꯀꯨꯏꯔꯦ ꯂꯥꯛꯄ ꯀꯩꯁꯨ ꯀꯨꯏꯗ꯭ꯔꯤꯗ ꯕꯥꯔꯣꯗ ꯎꯅꯁꯦ ꯍꯥꯏꯕꯗꯨꯗ ꯑꯩꯁꯨ ꯕꯥꯔꯣ ꯆꯞ ꯆꯥꯅ ꯂꯥꯛꯏꯅꯦ ꯑꯗꯣ ꯅꯪ ꯁꯤꯔꯤꯟꯁ ꯈꯔ ꯍꯥꯞꯄꯛꯑꯕꯣ ꯍꯥꯞꯄꯕꯅꯦ ꯁꯤꯔꯤꯟꯁꯨ ꯍꯥꯞꯄꯕꯅꯦ ꯑꯗꯨꯒ ꯅꯪꯅ ꯍꯥꯏꯕ ꯍꯤꯗꯥꯛꯇꯣ ꯃꯁꯤꯡ ꯈꯔ ꯍꯦꯜꯂꯛꯑꯣꯗꯥꯏ ꯃꯁꯤꯡꯁꯨ ꯍꯦꯜꯂꯛꯑꯕꯅꯦ ꯑꯣ ꯐꯔꯦ ꯐꯔꯦ ꯄꯩꯁꯥꯗꯨꯗꯤ ꯖꯤꯄꯦꯗ ꯀꯥꯞꯄꯛꯑꯒꯦꯀꯣ ꯍꯣꯏ ꯀꯥꯄꯣ ꯀꯩꯁꯨ ꯀꯥꯏꯗꯦ ꯑꯗꯨ ꯉꯥꯏꯈꯣꯅꯦ ꯅꯉꯣꯟꯗ ꯋꯥ ꯑꯝꯇ ꯍꯪꯒꯦꯅꯦ ꯑꯩꯒꯤ ꯇꯔꯕꯨꯁ ꯊꯤꯟꯗꯣꯛ ꯊꯤꯟꯖꯤꯟ ꯇꯧꯔꯤꯕ ꯗ꯭ꯔꯥꯏꯚꯔꯗꯣ ꯁꯕꯤꯔ ꯍꯥꯏꯁꯦ ꯍꯣꯏꯅꯦ ꯁꯕꯤꯔꯗꯣ ꯃꯥꯅ ꯉꯁꯥꯏ ꯇꯔꯕꯨꯁꯇꯣ ꯆꯥꯒꯦ ꯍꯥꯏꯕꯀꯣ ꯑꯩꯅꯕꯨꯗꯤ ꯆꯥꯍꯟꯗꯦ ꯑꯗꯣ ꯇꯔꯕꯨꯁꯇꯣ ꯀꯔꯤꯒꯨꯝꯕ ꯆꯥꯔꯗꯤ ꯀꯩꯀꯩ ꯇꯧꯗꯣꯏꯅꯣ ꯇꯥꯃꯤꯇꯣꯟ ꯌꯥꯔꯤꯈꯩ ꯇꯔꯕꯨꯁꯇꯣ ꯆꯥꯗꯕꯅ ꯐꯅꯤ ꯍꯥꯏꯕꯗꯤ ꯌꯦꯡꯉꯣ ꯅꯪꯒꯤ ꯇꯔꯕꯨꯁꯇꯣ ꯆꯍꯤ ꯀꯌꯥꯅꯣ ꯄꯤꯁꯛ ꯄꯤꯑꯒ ꯆꯥꯎꯗꯅ ꯂꯩꯔꯝꯃꯤꯗꯣ ꯍꯣꯏꯅꯦ ꯆꯥꯎꯗꯕꯒꯤꯅꯤꯅꯦ ꯅꯉꯣꯟꯗ ꯍꯤꯗꯥꯛ ꯂꯧꯔꯒ ꯀꯥꯞꯄꯤꯁꯤ ꯆꯥꯎꯅꯕ ꯑꯗꯨꯅꯦ ꯃꯁꯥꯒꯤ ꯆꯥꯎꯗꯅ ꯂꯩꯕ ꯇꯔꯕꯨꯁꯇꯨꯗ ꯍꯤꯗꯥꯛ ꯀꯌꯥ ꯀꯌꯥ ꯀꯥꯞꯁꯤꯜꯂꯒꯅꯤ ꯆꯥꯎꯍꯜꯂꯤꯁꯦ ꯑꯗꯨꯅ ꯀꯦꯃꯤꯀꯦꯜ ꯃꯌꯥꯝ ꯀꯥꯞꯁꯤꯟꯕꯅꯤꯅꯅꯦ ꯃꯤꯑꯣꯏꯕ ꯍꯛꯆꯥꯡꯗ ꯌꯥꯝ ꯐꯠꯇꯦꯕ ꯑꯗꯨꯒ ꯈ꯭ꯋꯥꯏ ꯃꯔꯨ ꯁꯕꯤꯔ ꯍꯣꯏꯗꯤ ꯍꯧꯖꯤꯛ ꯆꯥꯛꯍꯦꯟ ꯊꯥꯒ ꯑꯣꯏꯔꯝꯒꯅꯤ ꯆꯔꯥꯒ ꯍꯦꯜꯂꯤꯉꯩꯗꯨꯗ ꯑꯩꯈꯣꯏꯒꯤ ꯍꯤꯗꯥꯛ ꯌꯥꯎꯕ ꯇꯔꯕꯨꯁꯇꯣ ꯆꯥꯁꯤꯜꯂꯗꯤ ꯐꯖꯔꯅꯤ ꯃꯥ ꯑꯗꯨꯕꯨ ꯍꯥꯏꯕ ꯀꯔꯤꯒꯨꯝꯕ ꯑꯩꯈꯣꯏꯒꯤ ꯍꯤꯗꯥꯛ ꯌꯥꯎꯕ ꯇꯔꯕꯨꯁꯇꯣ ꯑꯗꯨ ꯆꯥꯔꯨꯔꯗꯤ ꯀꯩꯗꯧꯗꯣꯏꯅꯣꯕ ꯀꯩꯗꯧꯕ ꯍꯥꯏꯕꯕꯨ ꯃꯗꯨꯗ ꯇꯧꯔꯛꯇꯣꯏꯁꯦ ꯀꯣꯛ ꯆꯤꯛꯄ ꯀꯣꯛ ꯉꯥꯎꯕ ꯑꯣꯅꯤꯡꯕ ꯈꯣꯡ ꯍꯥꯝꯗꯕ ꯃꯁꯤꯗꯤ ꯁꯣꯏꯗ꯭ꯔꯦ ꯑꯗꯣ ꯈꯤꯇꯪ ꯆꯥꯕꯒꯗꯤ ꯀꯩꯁꯨ ꯇꯧꯕꯣꯠꯇꯦꯀꯣ ꯌꯥꯝ ꯍꯦꯟꯅ ꯆꯥꯁꯤꯜꯂꯨꯒꯗꯤ ꯑꯗꯨꯃꯥꯏꯅ ꯇꯧꯔꯛꯀꯅꯤ ꯍꯥꯏꯕꯅꯤ ꯑꯣ ꯐꯔꯦ ꯐꯔꯦ ꯆꯠꯅꯕ ꯇꯧꯔꯣ ꯃꯤꯅ ꯎꯈ꯭ꯔꯒꯅꯦ ꯈꯨꯗꯣꯡꯊꯤꯕ ꯑꯃꯨꯛ ꯅꯪꯅꯤ ꯆꯠꯂꯣ ꯌꯥꯔꯦ ꯅꯨꯄꯤ ꯑꯉꯥꯡ ꯍꯧꯒꯠꯂꯛꯇ꯭ꯔꯤꯉꯩꯗꯅꯦ ꯐꯥꯔꯝꯗ ꯁꯠ ꯁꯠ ꯆꯠꯂꯒ ꯉꯔꯥꯡ ꯂꯧꯔꯛꯄ ꯍꯤꯗꯥꯛꯁꯤꯡꯗꯣ ꯑꯄꯤꯛ ꯑꯄꯤꯛꯄ ꯇꯔꯕꯨꯁꯁꯤꯡꯗꯨꯗ ꯀꯥꯞꯁꯤꯜꯂꯨꯈꯤꯒꯦ ꯃꯗꯨ ꯍꯤꯗꯥꯛꯇꯨꯅ ꯀꯥꯞꯇ꯭ꯔꯒꯗꯤ ꯇꯔꯕꯨꯁꯁꯤꯡꯗꯣ ꯆꯥꯎꯕ ꯍꯦꯜꯂꯔꯣꯏ ꯍꯟꯗꯛꯇꯤ ꯇꯔꯕꯨꯁꯁꯤꯁꯨ ꯐꯖꯅ ꯆꯥꯎꯔꯕꯅꯤꯅ ꯁꯦꯟꯗꯣꯡ ꯐꯖꯅ ꯐꯪꯉꯦꯍꯦ ꯃꯁꯤꯒꯤ ꯍꯤꯗꯥꯛꯁꯦ ꯂꯩꯔꯝꯗ꯭ꯔꯒꯗꯤ ꯁꯦꯟꯗꯣꯡꯁꯦ ꯑꯃꯠꯇ ꯐꯪꯉꯣꯏꯗꯕꯅꯤ ꯑꯩꯒꯤ ꯇꯔꯕꯨꯁꯁꯦ ꯑꯝꯇ ꯆꯥꯎꯕ ꯍꯦꯜꯂꯝꯃꯔꯣꯏꯗꯕꯅꯤ ꯍꯤꯗꯥꯛꯁꯤꯅ ꯀꯥꯞꯄꯅ ꯃꯔꯝ ꯑꯣꯏꯗꯅ ꯂꯣꯏ ꯆꯥꯎꯔꯦꯗꯅ ꯍꯟꯗꯛꯇꯤ ꯀꯗꯥꯏ ꯀꯗꯥꯏꯗꯅꯣ ꯇꯔꯕꯨꯁ ꯃꯆꯥ ꯂꯩꯁꯤꯅ ꯑꯝꯇ ꯀꯥꯞꯁꯟꯒꯦꯅꯦ ꯑꯥꯗ ꯑꯃꯅꯤ ꯎꯔꯦ ꯑꯁꯤꯗꯒꯤ ꯍꯦꯛꯇ ꯍꯧꯔꯒꯦ ꯇꯥꯃꯤꯇꯣꯟ ꯇꯥꯃꯤꯇꯣꯟ ꯑꯦ ꯁꯕꯤꯔ ꯀꯩꯅꯣ ꯑꯗꯨꯛ ꯄꯥꯈꯠꯅ ꯆꯦꯜꯂꯛꯏꯗꯨꯅ ꯇꯥꯃꯤꯇꯣꯟ ꯌꯨꯝꯗ ꯑꯝꯇ ꯌꯥꯝ ꯊꯨꯅ ꯆꯠꯁꯤꯜꯂꯛꯑꯣ ꯀꯩꯗꯧꯔꯒꯦ ꯍꯥꯏꯕ ꯇꯥꯃꯤꯇꯣꯟ ꯌꯨꯝꯗꯅꯦ ꯑꯩ ꯒꯥꯔꯤ ꯁꯣꯗꯣ ꯂꯧꯒꯦꯅ ꯆꯪꯉꯨꯕꯅꯦ ꯇꯥꯃꯤꯇꯣꯟꯒꯤ ꯃꯆꯥꯅꯨꯄꯥꯗꯣ ꯐꯃꯨꯡꯗ ꯃꯕꯨꯛ ꯌꯥꯝ ꯀꯟꯅ ꯊꯤꯜꯂꯦꯅ ꯊꯣꯔꯛ ꯊꯣꯔꯛ ꯑꯣꯜ ꯂꯩꯍꯧꯋꯦ ꯑꯝꯇ ꯆꯠꯁꯤꯜꯂꯛꯑꯣ ꯀꯩꯗꯧꯔꯖꯥꯠꯅꯣ ꯂꯥꯛꯑꯣ ꯁꯕꯤꯔ ꯂꯥꯛꯑꯣ ꯇꯣ ꯇꯥꯃꯤꯇꯣꯟ ꯑꯩꯅ ꯐꯖꯅꯅꯦ ꯁꯤꯐꯅ ꯊꯜꯂꯝꯕꯅꯦ ꯃꯁꯥ ꯋꯥꯗꯅ ꯄꯣꯊꯥꯈ꯭ꯔ ꯃꯥꯜꯂꯦ ꯑꯗꯨ ꯁꯕꯤꯔ ꯃꯥꯅꯕꯨ ꯀꯩ ꯍꯥꯏꯒꯦ ꯃꯕꯨꯛ ꯊꯤꯜꯂꯦ ꯍꯥꯏꯗꯨꯕꯣ ꯇꯥꯃꯤꯇꯣꯟ ꯑꯩꯅ ꯍꯪꯕ ꯀꯥꯟꯗꯗꯤ ꯑꯩꯅ ꯉꯔꯥꯡ ꯒꯥꯔꯤꯗ ꯍꯥꯞꯀꯠꯂ ꯊꯝꯕ ꯇꯔꯕꯨꯁ ꯃꯌꯥꯝꯗꯣ ꯑꯗꯨꯗꯒꯤ ꯃꯥꯅ ꯑꯃ ꯂꯧꯊꯔ ꯆꯥꯔꯨ ꯃꯥꯜꯂꯦ ꯑꯗ ꯃꯥꯗꯤ ꯇꯔꯕꯨꯁꯇꯣ ꯍꯧꯃꯟꯈꯤꯗꯅ ꯃꯌꯥꯝ ꯆꯥꯁꯤꯜꯂꯨ ꯃꯥꯜꯂꯦ ꯑꯗꯨꯗꯒꯤ ꯑꯣꯕꯒ ꯃꯈꯣꯡ ꯍꯥꯝꯊꯕꯒ ꯇꯧꯋꯦꯌꯦ ꯑꯗꯨꯒ ꯃꯕꯨꯛ ꯅꯥꯗꯅ ꯐꯧꯅ ꯑꯗꯨꯝ ꯀꯥꯍꯠꯄꯅꯦ ꯍꯥꯏꯅꯦ ꯑꯩꯈꯣꯏ ꯑꯕꯨꯡꯉꯣꯗꯨꯗꯤ ꯇꯔꯕꯨꯁꯇꯤ ꯀꯩꯗꯧ ꯆꯥꯔꯨꯏꯕ ꯑꯣ ꯑꯩꯅ ꯆꯥꯒꯅꯨ ꯍꯥꯏꯔꯒ ꯇꯥꯃꯤꯇꯣꯟ ꯌꯥꯔꯁꯦ ꯑꯗꯨ ꯋꯥꯗꯣ ꯀꯣꯟꯅ ꯁꯥꯟꯅꯔꯁꯦ ꯑꯉꯥꯡꯁꯦ ꯗꯥꯛꯇꯔꯗ ꯄꯨꯅꯕ ꯇꯧꯁꯤ ꯉꯥꯏꯈꯣ ꯁꯕꯤꯔ ꯑꯉꯥꯡꯁꯦ ꯗꯥꯛꯇꯔꯗ ꯄꯨꯕ ꯌꯥꯔꯣꯏ ꯀꯩꯒꯤꯅꯣ ꯍꯥꯏꯁꯤꯕꯣ ꯀꯩꯗꯧꯕꯩ ꯗꯥꯛꯇꯔꯗ ꯄꯨꯕ ꯌꯥꯔꯣꯏꯗꯣꯏꯅꯣ
ꯅꯠꯇꯦ ꯉꯥꯏꯈꯣ ꯁꯕꯤꯔ ꯑꯉꯥꯡꯁꯤ ꯗꯥꯛꯇꯔꯗ ꯄꯨꯔꯗꯤ ꯀꯩꯀꯩ ꯆꯥꯔꯨ ꯍꯪꯀꯅꯤ ꯑꯗꯨ ꯀꯩꯀꯩ ꯆꯥꯔꯨꯒꯦ ꯍꯪꯉꯗꯤ ꯍꯥꯏꯕ ꯇꯥꯔꯦꯗꯅ ꯇꯔꯕꯨꯖ ꯆꯥꯔꯨꯏꯗꯣ ꯍꯥꯏꯇꯥꯔꯦꯗꯅ ꯇꯔꯕꯨꯖꯇꯣ ꯆꯥꯔꯨ ꯍꯥꯏꯔꯗꯤ ꯇꯔꯕꯨꯖꯇꯨꯗ ꯀꯩꯀꯩ ꯌꯥꯎꯋꯤꯗꯣ ꯃꯈꯣꯏꯅ ꯇꯦꯁ ꯇꯧꯒꯦ ꯍꯥꯏꯔꯣꯏꯗꯔꯣ ꯑꯗꯨ ꯍꯥꯏꯔꯛꯀꯗꯧꯒꯦ ꯇꯔꯕꯨꯖꯇꯕꯨ ꯀꯩꯗꯧꯔꯒꯦ ꯑꯩꯈꯣꯏ ꯇꯔꯕꯨꯖ ꯀꯩꯁꯨ ꯌꯥꯎꯗꯦ ꯀꯩꯅꯣ ꯁꯕꯤꯔ ꯅꯪꯅ ꯈꯪꯗꯕ ꯑꯃ ꯂꯩꯔꯦ ꯃꯃꯥꯡ ꯆꯍꯤꯁꯦ ꯑꯩꯈꯣꯏꯒꯤ ꯇꯔꯕꯨꯖꯇꯨ ꯌꯥꯝ ꯄꯤꯛꯏꯗꯅ ꯍꯟꯗꯛ ꯆꯍꯤꯁꯦ ꯇꯔꯕꯨꯖꯁꯦ ꯆꯥꯎꯅꯕꯅ ꯑꯩꯅ ꯍꯤꯗꯥꯛ ꯃꯌꯥꯝ ꯀꯥꯞꯁꯤꯟꯕꯅꯦ ꯑꯗꯨꯒꯤꯅꯦ ꯇꯔꯕꯨꯖꯁꯦ ꯌꯥꯝ ꯆꯥꯎꯔꯤꯗꯣ ꯑꯩꯅ ꯀꯥꯞꯄꯤꯕ ꯍꯤꯗꯥꯛ ꯃꯌꯥꯝꯗꯣ ꯍꯛꯆꯥꯡꯗꯗꯤ ꯌꯥꯝ ꯐꯠꯇꯕ ꯑꯩꯅ ꯁꯦꯟꯗꯣꯡ ꯈꯔ ꯇꯣꯡꯅꯕ ꯇꯧꯔꯨꯕꯗ ꯑꯩꯒꯤ ꯏꯆꯥꯅꯨꯄꯥꯗ ꯑꯣꯏꯅ ꯅꯥꯔꯦꯗꯅ ꯑꯁ ꯇꯥꯃꯦꯇꯣꯟ ꯇꯥꯃꯦꯇꯣꯟꯗꯤ ꯑꯣꯟꯊꯣꯛꯄ ꯊꯕꯛ ꯑꯃ ꯇꯧꯔꯝꯃꯦꯗ ꯁꯕꯤꯔ ꯄꯨꯝꯅꯃꯛꯁꯦ ꯑꯩꯅ ꯂꯥꯟꯈꯤꯕ ꯉꯥꯛꯇꯅꯤ ꯁꯦꯟꯗꯣꯡ ꯈꯔ ꯄꯥꯝꯃꯨꯕꯩꯗꯃꯛꯇ ꯌꯥꯔꯅꯤ ꯑꯉꯥꯡꯁꯦ ꯑꯩ ꯍꯣꯁꯄꯤꯇꯥꯜꯗ ꯆꯠꯂꯒꯅꯦ ꯂꯥꯌꯦꯡꯉꯨꯔꯒꯦ ꯑꯗꯨꯒ ꯗꯣꯛꯇꯔꯗ ꯑꯩ ꯁꯦꯡꯅ ꯂꯣꯏ ꯍꯥꯏꯔꯨꯔꯒꯦ ꯅꯪ ꯒꯥꯔꯤ ꯁꯣꯏꯁꯦ ꯄꯨꯔꯒꯅꯦ ꯑꯩꯈꯣꯏꯅ ꯊꯥꯔꯨꯕ ꯇꯔꯕꯨꯖꯁꯤꯡꯗꯣ ꯑꯉꯝꯃꯈꯩ ꯂꯣꯏ ꯈꯣꯝꯒꯠꯂꯨꯔꯣ ꯑꯗꯨꯒ ꯁꯦꯜꯁꯤꯡꯗꯣ ꯑꯗꯨꯁꯨ ꯂꯣꯏ ꯍꯟꯗꯣꯛꯑꯝꯃꯣ ꯍꯣꯏ ꯇꯥꯃꯦꯇꯣꯟ ꯑꯩꯅ ꯑꯉꯝꯕ ꯃꯈꯩꯗꯤꯅꯦ ꯂꯣꯏ ꯈꯣꯝꯒꯠꯂꯛꯑꯒꯦ ꯁꯦꯜꯁꯤꯡꯗꯨꯁꯨ ꯂꯣꯏ ꯍꯟꯗꯣꯛꯑꯝꯃꯒꯦ ꯍꯣꯏ ꯁꯕꯤꯔ ꯌꯥꯔꯗꯤ ꯅꯌꯥꯝꯕꯕꯨ ꯑꯝꯇ ꯉꯥꯛꯄꯤꯌꯨꯀꯣ ꯅꯌꯥꯝꯕ ꯇꯁꯦꯡꯅ ꯂꯥꯟꯈ꯭ꯔꯦ ꯑꯩ ꯑꯉꯥꯡꯁꯦ ꯍꯣꯁꯄꯤꯇꯥꯜꯐꯥꯎꯇ ꯄꯨꯈꯠꯂꯨꯈꯤꯒꯦ Khaidem Dempu, Khaidem Zelis, Khaidem Delina, Nirmala Warepam, Bikam Ningthogjam, Nuchithobi Irengbam, Said Nadir, Sufyan, S. Manaw Judoka, Subhasandra Nongthombam, Chamayam, ꯑꯩꯈꯣꯏꯒꯤ ꯀꯥꯔꯇꯨꯟꯒꯤ ꯋꯥꯔꯤ ꯑꯁꯦ ꯂꯦꯞꯇꯅ ꯄꯨꯊꯣꯛꯄ ꯉꯝꯅꯕꯒꯤꯗꯃꯛꯇ ꯑꯩꯈꯣꯏꯒꯤ ꯖꯤꯄꯦꯗ ꯂꯨꯄꯥ 5 ꯑꯣꯏꯔꯁꯨ ꯈꯔ ꯀꯥꯞꯄꯤꯔꯛꯎ ꯏꯆꯥ ꯃꯌꯥꯝꯕꯨ ꯍꯟꯅ ꯍꯟꯅ ꯊꯥꯒꯠꯆꯔꯤ ꯃꯊꯪꯒꯤ ꯋꯥꯔꯤꯗ ꯑꯃꯨꯛ ꯎꯅꯔꯁꯤ